ꯒꯨꯗ ꯃꯣꯔꯅꯤꯡ, ꯏꯆꯤꯟ ꯏꯅꯥꯎ ꯃꯌꯥꯝ꯫ ꯉꯁꯤꯗꯤ ꯉꯥ ꯐꯥꯕ ꯌꯦꯡꯕ ꯆꯠꯂꯨꯒꯦ, ꯑꯗꯨꯒ ꯐꯥꯁꯨ ꯐꯥꯒꯦ ꯀꯨꯝꯊꯔꯒ꯫ ꯑꯗꯣ ꯌꯦꯡꯃꯤꯟꯅꯁꯤꯀꯣ, ꯏꯆꯤꯟ ꯏꯅꯥꯎ ꯃꯌꯥꯝ꯫ ꯑꯗꯣ ꯑꯩꯒꯤ ꯚꯤꯗꯤꯑꯣꯁꯦ ꯂꯥꯏꯛ, ꯁꯕꯁꯀ꯭ꯔꯥꯏꯕ ꯇꯧꯕꯤꯔꯝꯃꯣ, ꯏꯆꯤꯟ ꯏꯅꯥꯎ ꯃꯌꯥꯝ꯫ ꯅꯉꯣꯟꯗ ꯀꯅꯥꯅ ꯍꯪꯒꯦ ꯅꯪꯅ ꯚꯥꯁꯣꯟ ꯇꯧꯔꯤꯗꯣ? ꯈꯨꯝꯕ ꯍꯩꯔꯕꯅꯤ ꯏꯕꯦꯝꯃ, ꯉꯥꯡꯅꯧ꯫ ꯅꯩꯔꯦ ꯈꯨꯊꯤꯅ꯫ ꯐꯥꯗꯣꯛꯈ꯭ꯔꯦ, ꯐꯥꯗꯣꯛꯈ꯭ꯔꯦ꯫ ꯕꯥꯇꯤꯟ ꯃꯅꯨꯡꯗ ꯅꯝꯃꯨ꯫ ꯑꯕꯦꯁꯦꯟꯂꯣ? ꯑꯕꯦꯁꯦꯟꯅꯤ꯫ ꯑꯗꯣ ꯃꯇꯣꯟꯗꯣ ꯌꯥꯡꯕꯅꯤ, ꯑꯗꯨ ꯃꯇꯣꯟꯗꯣ ꯀꯥꯔꯣꯡ ꯆꯥꯕꯅꯤ꯫ ꯑꯥꯗ ꯁꯤꯡꯖꯨ ꯆꯥꯕꯅꯤ꯫ ꯑꯁꯤ ꯃꯅꯥꯁꯦ ꯁꯟꯅꯤ꯫ ꯁꯟꯁꯦ, ꯏꯃꯥ꯫ ꯀꯥꯔꯣꯡ ꯆꯥꯕꯅꯤ꯫ ꯁꯤꯡꯖꯨ ꯄꯥꯝꯈ꯭ꯔꯕ꯫ ꯀꯩꯅꯣꯅꯦ, ꯎꯀꯥꯕꯤꯅꯕꯨ ꯁꯨꯛ ꯆꯥꯎꯅꯕ꯭ꯔꯅꯦ? ꯀꯥꯏ ꯎꯀꯥꯕꯤꯅꯣ ꯍꯦ? ꯇꯨ, ꯁꯦ ꯂꯩꯔꯦ, ꯇꯨ, ꯀꯩꯅꯣ ꯁꯦ? ꯉꯥꯒ ꯃꯁꯛ ꯈꯪꯕ ꯅꯨꯄꯤ ꯅꯠꯇꯦ, ꯁꯤꯁꯨ꯫ ꯁꯤ ꯂꯧꯔꯁꯤ, ꯑꯣ, ꯑꯁꯤꯕꯣ꯫ ꯑꯁꯤ ꯀꯩꯅꯣꯅꯤ, ꯀꯩꯒ, ꯂꯧꯔꯁꯦ, ꯈꯔ ꯆꯔꯥ ꯑꯃ ꯊꯣꯡꯉꯁꯤ꯫ ꯂꯧꯁꯜꯂꯣ, ꯂꯧꯁꯜꯂꯣ, ꯊꯥꯗꯔꯅꯨ꯫ ꯐꯥꯗꯧ ꯃꯥꯟꯗꯦ, ꯑꯆꯧꯕ ꯂꯩꯕꯅꯦ ꯈꯔ꯫ ꯁꯤ ꯄꯤꯁ ꯑꯃꯃꯝ ꯄꯤꯖꯕꯤꯔ ꯂꯣꯏꯔꯦ꯫ ꯌꯥꯔꯦ, ꯑꯗꯨ ꯑꯃꯃꯝ ꯃꯄꯨꯝ ꯃꯄꯨꯝ ꯊꯣꯡ꯫ ꯃꯄꯨꯝ ꯃꯄꯨꯝ ꯊꯣꯡ ꯀꯥꯏ꯫ ꯃꯄꯨꯝ ꯃꯄꯨꯝ ꯆꯥꯅꯕꯅꯤ ꯁꯦ꯫ ꯐꯥꯔꯒꯅꯤ ꯃꯄꯨꯝ ꯃꯄꯨꯝ ꯄꯤꯖꯗꯣꯏꯅ꯫ ꯐꯥꯅꯤ, ꯐꯥꯅꯤ꯫ ꯑꯅꯤꯔꯛ ꯇꯧꯈꯤꯒꯦ꯫ ꯊꯥꯗꯧꯁꯦ ꯄꯨꯈ꯭ꯔꯤꯁꯦ꯫ ꯀꯌꯥ? ꯑꯣ, ꯃꯆꯥꯅꯤ꯫ ꯗꯥꯛ ꯃꯥꯟꯅꯗꯦ ꯍꯥꯏꯕ, ꯈꯪꯕ꯭ꯔꯥ? ꯉꯁꯥꯏ ꯊꯥꯗꯣꯛꯈꯤꯗꯣ ꯆꯥꯎꯔꯦ꯫ ꯀꯨꯝꯁꯤ ꯊꯥꯗꯔꯤꯔꯣ? ꯀꯨꯝꯁꯤꯁꯨ ꯌꯥꯎ, ꯍꯥꯀꯨꯝꯒꯤꯁꯨ ꯌꯥꯎꯕꯅꯤ꯫ ꯈꯔ ꯆꯥꯎꯕ ꯂꯩꯕ ꯅꯠꯇꯦ꯫ ꯐꯥꯗꯣꯛꯈ꯭ꯔꯖꯥꯠꯅꯤ ꯃꯤꯅ꯫ ꯐꯥꯗꯣꯛꯑꯝꯅꯤ, ꯐꯥꯗꯣꯛ꯫ ꯑꯗꯨ ꯆꯥꯎꯔꯦ, ꯆꯥꯎꯔꯦ꯫ ꯆꯥꯎꯔꯦ, ꯆꯥꯎꯔꯦ꯫ ꯑꯣꯂꯥꯒꯤꯗꯨꯗ ꯎꯀꯥꯕꯤ ꯌꯥꯝ ꯅꯤꯄꯥꯟ ꯐꯥꯔꯗꯤ ꯌꯥꯔꯦ꯫ ꯑꯩꯈꯣꯏ ꯃꯉꯥ, ꯃꯣꯏ ꯑꯍꯨꯝ꯫ ꯑയ്ꯌꯥ꯫ ꯁꯤꯗꯣꯔꯝꯃꯤꯅꯦ, ꯅꯣꯏ ꯆꯣꯡꯉ ꯀꯥꯟꯅꯔꯣꯏ꯫ ꯑꯩꯈꯣꯏꯅ ꯅꯍꯥꯟ ꯄꯤꯖꯩꯗꯣ ꯁꯤꯒꯩ ꯈꯔ ꯆꯥꯎ꯫ ꯑꯩꯅ ꯅꯩ ꯇꯥꯕ꯫ ꯉꯥꯏꯍꯥꯛ ꯇꯨꯃꯤꯟꯅ ꯂꯩꯔ ꯑꯃꯨꯛ ꯂꯥꯊꯤ ꯑꯃ ꯄꯥꯏꯔꯒ꯫ ꯊꯣꯛꯂꯛꯄꯗꯣ ꯊꯨꯞꯄ꯫ ꯑꯩ ꯆꯥꯛ ꯊꯥꯡꯒꯠꯂꯨꯒꯦ꯫ ꯑꯩꯈꯣꯏꯒꯤ ꯂꯣꯀꯦꯜꯒꯤ ꯉꯥꯁꯦ, ꯑꯩꯈꯣꯏ ꯐꯥꯕꯒ ꯆꯥꯕ ꯉꯥꯁꯦ ꯍꯥꯎꯕꯗꯤ ꯍꯦꯟꯕꯅꯦ꯫ ꯑꯥꯗ ꯏꯪꯍꯧꯔꯦ꯫ ꯑꯥꯗꯩ ꯃꯤꯁꯤꯡꯅ ꯅꯣꯡꯉꯥꯟꯕ ꯐꯨꯔꯤꯠ ꯑꯊꯥꯕ ꯈꯣꯡ ꯃꯣꯖꯥ ꯂꯣꯝꯖꯜꯂꯝꯃꯦ, ꯉꯧꯁꯣꯛ ꯉꯧꯁꯣꯛ ꯉꯧꯕ꯫ ꯁꯤꯗ ꯅꯨꯡꯁꯥ ꯖꯥꯏ ꯂꯩ, ꯀꯥꯏ ꯉꯧꯗꯣꯏꯅꯣ? ꯑꯩꯈꯣꯏ ꯍꯅꯨꯕ ꯂꯩꯔꯤꯉꯩꯗ ꯂꯩꯔꯝꯃꯤ, ꯍꯧꯖꯤꯛ ꯂꯩꯇꯔꯦ, ꯍꯧꯖꯤꯛ ꯂꯣꯏꯈꯔꯦ꯫ ꯀꯥꯔꯦꯟꯅꯤꯅꯦ, ꯀꯥꯔꯦꯟ꯫ ꯈꯣꯡ꯫ ꯑꯩꯅ ꯅꯍꯥꯟꯃꯨꯛ ꯀꯤꯔꯨꯔꯦ, ꯑꯩ ꯁꯨꯃꯥꯏꯅ ꯇꯧꯔꯛꯄꯗ꯫ ꯃꯣꯏ ꯄꯨꯈ꯭ꯔꯤꯗꯒꯤ ꯈꯣꯡ ꯃꯥꯜꯂꯦ ꯈꯜꯂꯦ꯫ ꯑꯗꯣ ꯑꯥ ꯃꯊꯛꯇ ꯑꯣꯏꯔꯝꯃꯦ꯫ ꯏꯆꯤꯜ ꯏꯅꯥꯎ ꯃꯌꯥꯝ, ꯉꯁꯤꯒꯤ ꯚꯤꯗꯤꯑꯣꯁꯦ ꯃꯇꯥꯡꯁꯤꯒ ꯂꯣꯏꯁꯤꯟꯖꯔꯒꯦ꯫ ꯃꯊꯪ ꯚꯤꯗꯤꯑꯣꯗ ꯑꯣꯏ ꯊꯦꯡꯅꯔꯁꯤ꯫ ꯀꯩꯅꯣ ꯁꯤ ꯍꯦꯛ ꯍꯦꯛ ꯈꯣꯡꯉꯤꯁꯦ? ꯑꯗꯨꯒ ꯑꯩꯒꯤ ꯚꯤꯗꯤꯑꯣꯁꯦ ꯁꯞꯄꯣꯔꯠ ꯇꯧꯕꯤꯌꯨ꯫ ꯕꯥꯏ ꯕꯥꯏ꯫